ꯀꯨꯝ ꯑꯁꯤꯒꯤ ꯏꯃꯣꯏꯅꯨ ꯏꯃꯥꯒꯤ ꯏꯔꯥꯠ ꯊꯧꯅꯤꯒꯤꯗꯃꯛ ꯍꯤꯌꯥꯡꯊꯥꯡꯗ ꯂꯩꯕ ꯑꯦꯁ ꯇꯣꯝꯕ ꯑꯦꯟ ꯁꯟꯁ ꯄꯦꯡꯕꯥ ꯐꯥꯔꯝꯅ ꯂꯝꯗꯝ ꯑꯁꯤꯒꯤ ꯃꯤꯌꯥꯝꯗ ꯃꯩꯇꯩ ꯁꯥꯔꯦꯡ ꯀꯤꯂꯣꯒ꯭ꯔꯥꯝ ꯑꯃꯗ ꯂꯨꯄꯥ 1,100ꯗ ꯐꯪꯍꯜꯂꯒꯅꯤ ꯍꯥꯏꯅ ꯐꯥꯔꯝ ꯃꯄꯨ ꯑꯣꯏꯔꯤꯕ ꯁꯣꯏꯕꯝ ꯁꯨꯔꯆꯟꯗ꯭ꯔꯅ ꯐꯣꯡꯗꯣꯔꯛꯂꯤ꯫ ꯋꯥꯐꯝ ꯑꯁꯤꯡ ꯑꯁꯤ ꯍꯤꯌꯥꯡꯊꯥꯡꯗ ꯂꯩꯕ ꯃꯍꯥꯛꯀꯤ ꯐꯥꯔꯝꯗ ꯄꯥꯡꯊꯣꯛꯈꯤꯕ ꯄꯥꯎꯃꯤꯁꯤꯡꯒ ꯎꯅꯕ ꯑꯃꯗ ꯐꯣꯡꯗꯣꯛꯈꯤꯕꯅꯤ꯫ ꯎꯅꯕ ꯑꯗꯨꯗ ꯃꯍꯥꯛꯅ ꯃꯈꯥ ꯇꯥꯔꯗꯨꯅ ꯂꯝꯗꯝ ꯑꯁꯤꯗ ꯏꯃꯣꯏꯅꯨ ꯏꯔꯥꯠꯄ ꯃꯇꯝꯗ ꯃꯇꯝ ꯁꯥꯡꯅ ꯃꯩꯇꯩ ꯁꯥꯔꯦꯡ ꯀꯠꯄ ꯐꯪꯂꯨꯗ꯭ꯔꯕ ꯃꯇꯨꯡ ꯐꯤꯁꯔꯤ ꯗꯤꯄꯥꯔꯠꯃꯦꯟꯠꯀꯤ ꯃꯈꯥꯗ ꯑꯈꯪ ꯑꯍꯩ ꯀꯌꯥ ꯇꯥꯟꯅꯗꯨꯅ ꯁꯥꯔꯦꯡ ꯃꯆꯥ ꯀꯔꯝꯅ ꯄꯨꯊꯣꯛꯀꯅꯤ ꯑꯃꯗꯤ ꯌꯣꯛꯀꯅꯤ ꯍꯥꯏꯕꯒꯤ ꯃꯔꯝꯗ ꯀꯨꯞꯅ ꯇꯥꯟꯅꯔꯕ ꯃꯇꯨꯡ ꯁꯥꯔꯦꯡ ꯑꯁꯤ ꯏꯔꯝꯗꯝ ꯑꯁꯤꯗ ꯑꯃꯨꯛ ꯍꯟꯅ ꯃꯥꯏ ꯄꯥꯛꯅ ꯌꯣꯛꯄ ꯍꯧꯔꯛꯈꯤꯕꯅꯤ꯫ ꯑꯃꯗꯤ ꯂꯥꯛꯂꯤꯕ ꯏꯃꯣꯏꯅꯨ ꯏꯔꯥꯠ ꯊꯧꯅꯤ ꯑꯁꯤꯒꯤꯗꯃꯛ ꯃꯩꯇꯩ ꯁꯥꯔꯦꯡ ꯀꯦꯖꯤ 20,000ꯗꯒꯤ ꯇꯥꯗꯅ ꯗꯤꯄꯥꯔꯠꯃꯦꯟꯠꯅ ꯂꯦꯞꯄ ꯃꯃꯜꯗꯒꯤ ꯍꯟꯊꯅ ꯃꯤꯌꯥꯝꯗ ꯐꯪꯍꯟꯅꯕ ꯐꯤꯔꯦꯞ ꯑꯁꯤ ꯂꯧꯕꯅꯤ ꯍꯥꯏꯈꯤ꯫ ꯃꯁꯤꯗ ꯅꯠꯇꯅ ꯂꯝꯗꯝ ꯑꯁꯤꯗ ꯁꯥꯔꯦꯡꯒꯤ ꯄꯣꯠꯊꯣꯛ ꯍꯦꯟꯒꯠꯍꯟꯕ ꯉꯝꯅꯕ ꯉꯥ ꯃꯈꯜ ꯑꯁꯤꯒꯤ ꯐꯥꯔꯃꯤꯡ ꯇꯧꯕ ꯃꯁꯤꯡ ꯍꯦꯟꯒꯠꯍꯟꯕ ꯃꯊꯧ ꯇꯥꯏ꯫ ꯁꯥꯔꯦꯡ ꯑꯁꯤ ꯌꯣꯛꯄ ꯃꯇꯝꯗ ꯃꯆꯤꯟꯖꯥꯛꯀꯤ ꯈꯟꯗꯨꯅ ꯃꯤꯌꯥꯝꯅ ꯁꯦꯟ ꯃꯥꯡꯒꯅꯤ ꯍꯥꯏꯅ ꯈꯟꯅꯔꯤꯕ ꯑꯗꯨ ꯑꯔꯥꯟꯕꯅꯤ꯫ ꯉꯥ ꯃꯈꯜ ꯑꯁꯤ ꯌꯣꯛꯄ ꯃꯇꯝꯗ ꯑꯇꯣꯞꯄ ꯉꯥꯅ ꯃꯆꯤꯟꯖꯥꯛ ꯑꯣꯏꯅ ꯊꯥꯛꯂꯕꯁꯨ ꯃꯁꯤꯗ ꯃꯥꯡꯖꯕ ꯀꯔꯤꯁꯨ ꯂꯩꯇꯦ꯫ ꯁꯥꯔꯦꯡ ꯑꯁꯤ ꯍꯦꯟꯅ ꯃꯔꯥꯡ ꯀꯥꯏꯅ ꯄꯨꯊꯣꯛꯄ ꯉꯝꯂꯕꯗꯤ ꯌꯥꯝꯅ ꯑꯍꯣꯡꯕ ꯃꯃꯜꯗ ꯃꯤꯌꯥꯝꯗ ꯁꯣꯏꯗꯅ ꯐꯪꯍꯟꯕ ꯉꯝꯒꯅꯤ ꯍꯥꯏꯕ ꯋꯥꯐꯝꯁꯤꯡ ꯐꯣꯡꯗꯣꯛꯈꯤꯕꯒ ꯂꯣꯏꯅꯅ ꯃꯇꯨꯡ ꯇꯥꯔꯛꯄ ꯆꯍꯤꯁꯤꯡꯗ ꯍꯦꯟꯅ ꯑꯍꯣꯡꯕ ꯃꯃꯜꯗ ꯃꯤꯌꯥꯝꯗ ꯐꯪꯍꯟꯅꯕ ꯄꯥꯟꯗꯝꯁꯨ ꯊꯝꯂꯦ ꯍꯥꯏꯅ ꯃꯈꯥ ꯇꯥꯈꯤ꯫